ꯍꯧꯖꯤꯛ ꯍꯧꯖꯤꯛ ꯂꯩꯉꯥꯛ ꯄꯥꯏꯔꯤꯕ ꯄꯣꯂꯤꯇꯤꯀꯦꯜ ꯄꯥꯔꯇꯤꯕꯨ ꯑꯣꯏꯔꯣ, ꯑꯣꯄꯣꯖꯤꯁꯟ ꯄꯥꯔꯇꯤꯕꯨ ꯑꯣꯏꯔꯣ, ꯀꯅꯥꯒꯨꯝꯕ ꯑꯃꯠꯇꯅ ꯐꯣꯡꯅ ꯆꯣꯡꯊꯣꯔꯛꯂꯒ ꯁ꯭ꯇꯦꯠ ꯑꯁꯤꯒꯤ ꯍꯧꯖꯤꯛ ꯑꯣꯏꯔꯤꯕ ꯐꯤꯕꯝ ꯑꯁꯤꯕꯨ ꯃꯍꯧꯁꯥꯒꯤ ꯑꯣꯏꯕ ꯍꯥꯟꯅꯒꯤ ꯐꯤꯕꯝꯗ ꯍꯟꯖꯤꯜꯂꯛꯅꯕ ꯍꯣꯠꯅꯕ ꯌꯥꯎꯔꯤꯕꯒꯦ ꯍꯥꯏꯅ ꯃꯤꯌꯥꯝꯅ ꯋꯥꯍꯪ ꯑꯣꯏꯅ ꯍꯪꯅꯔꯦ꯫ ꯄꯥꯔꯇꯤ ꯃꯁꯥ ꯃꯁꯥꯒꯤ ꯄꯥꯔꯇꯤꯅꯤ ꯍꯥꯏꯕ ꯌꯥꯅꯕ ꯌꯥꯠꯄꯒꯤ ꯊꯧꯑꯣꯡ ꯉꯥꯛꯇꯒꯤ ꯋꯥꯉꯥꯡ ꯁꯉꯥꯡ ꯑꯣꯏꯕꯅ ꯃꯔꯝ ꯑꯣꯏꯔꯒ ꯂꯝꯗꯝ ꯑꯁꯤꯒꯤ ꯃꯤꯌꯥꯝꯅ ꯍꯨ ꯇꯔꯦꯠ ꯃꯨꯛ ꯈꯥꯔꯕ ꯄꯣꯂꯤꯇꯤꯀꯦꯜ ꯄꯥꯔꯇꯤ ꯉꯥꯛꯇꯅꯤ ꯍꯥꯏꯕꯁꯤ ꯈꯟꯅꯔꯦ꯫ ꯃꯔꯝ ꯀꯌꯥꯁꯤꯡ ꯑꯁꯤ ꯂꯩꯕꯅ ꯃꯔꯝ ꯑꯣꯏꯔꯒ ꯅꯦꯁꯅꯦꯜ ꯄꯥꯔꯇꯤꯕꯨ ꯑꯣꯏꯔꯣ, ꯔꯤꯖꯅꯦꯜ ꯄꯥꯔꯇꯤꯕꯨ ꯑꯣꯏꯔꯣ, ꯃꯈꯣꯏ ꯃꯈꯣꯏꯒꯤ ꯄꯥꯔꯇꯤꯕꯨ ꯊꯥꯒꯠꯅꯕ ꯉꯥꯛꯇꯒꯤ ꯊꯧꯑꯣꯡꯁꯤꯡ ꯑꯁꯤ ꯃꯇꯝ ꯁꯥꯡꯅ ꯆꯠꯊꯔꯛꯄꯗꯒꯤ ꯃꯅꯤꯄꯨꯔ ꯃꯤꯌꯥꯝꯅ ꯍꯨ ꯇꯔꯦꯠ ꯃꯨꯛ ꯈꯥꯔꯕ ꯄꯣꯂꯤꯇꯤꯀꯦꯜ ꯄꯥꯔꯇꯤꯁꯤꯡꯅꯤ ꯈꯟꯅꯔꯛꯄꯗꯒꯤ ꯃꯔꯝ ꯑꯣꯏꯔꯛꯄ ꯈꯜꯂꯤ꯫ ꯅꯥꯀꯜ ꯑꯃꯔꯣꯝꯗ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗꯒꯤ ꯍꯥꯟꯅ ꯃꯍꯧꯁꯥꯒꯤ ꯑꯣꯏꯕ ꯐꯤꯕꯝꯗ ꯍꯟꯖꯤꯜꯂꯛꯅꯕ ꯍꯣꯠꯅꯕꯗ ꯑꯆꯧꯕ ꯊꯧꯗꯥꯡ ꯂꯧꯔꯒ ꯀꯥꯡꯂꯨꯞ ꯐꯨꯔꯨꯞ ꯀꯌꯥꯅ ꯄꯨꯜꯂꯕ ꯈꯨꯟꯗꯥꯕ ꯁ꯭ꯇꯦꯠ ꯑꯁꯤꯗ ꯇꯪꯗꯨ ꯂꯩꯇꯥꯕ ꯂꯝꯗꯝ ꯑꯃ ꯑꯣꯏꯍꯟꯅꯅꯕ ꯍꯣꯠꯅꯕꯗ ꯁꯔꯨꯛ ꯌꯥꯒꯗꯕꯁꯤꯡ ꯑꯁꯤ ꯐꯨꯔꯨꯞ ꯀꯥꯡꯂꯨꯞ ꯈꯨꯗꯤꯡꯃꯛꯀꯤ ꯃꯔꯨꯑꯣꯏꯅ ꯏꯔꯥꯡ ꯑꯁꯤꯗ ꯌꯥꯎꯗꯕ ꯀꯥꯡꯂꯨꯞ ꯐꯨꯔꯨꯞꯁꯤꯡꯅ ꯃꯌꯥꯏꯗ ꯂꯦꯞꯂꯒ ꯈꯠꯅꯔꯤꯕ ꯐꯨꯔꯨꯞ ꯀꯥꯡꯂꯨꯞ ꯑꯅꯤꯕꯨ ꯈꯥꯝꯕꯒꯤ ꯃꯊꯧ ꯇꯥꯕꯁꯤꯡ ꯑꯗꯨ ꯂꯩꯕ꯭ꯔꯥ ꯈꯜꯂꯤ꯫ ꯑꯗꯨꯕꯨ ꯉꯁꯤꯒꯤ ꯂꯣꯏꯁꯤꯟꯕ ꯅꯥꯏꯗ꯭ꯔꯕ ꯏꯔꯥꯡ ꯑꯁꯤ ꯀꯅꯥꯅ ꯀꯔꯤ ꯃꯔꯝꯒꯤ ꯑꯍꯥꯟꯕ ꯍꯧꯔꯛꯄꯅꯣ ꯍꯥꯏꯕꯁꯤ ꯈꯪꯅ ꯈꯪꯅ ꯐꯣꯡꯅ ꯅꯈꯣꯏꯅ ꯌꯥꯝꯅ ꯂꯥꯜꯂꯤ ꯍꯥꯏꯕꯒ ꯂꯣꯏꯅꯅ ꯅꯈꯣꯏꯅ ꯍꯥꯟꯅ ꯂꯥꯜ ꯂꯦꯞꯅꯕ ꯍꯣꯠꯅꯐꯝ ꯊꯣꯛꯏ ꯍꯥꯏꯕꯗ ꯉꯥꯅ ꯏꯁꯤꯡꯗ ꯋꯥ ꯉꯥꯡꯕ ꯌꯥꯗꯕꯒꯤ ꯃꯑꯣꯡꯗ ꯂꯩꯔꯤ ꯃꯈꯩꯗꯤ ꯇꯩꯁꯤꯟꯅꯕ ꯌꯥꯗꯅ ꯆꯦꯛꯈꯥꯏꯔꯕ ꯃꯩ ꯆꯠꯂꯒ ꯑꯗꯨꯃꯛ ꯂꯩꯈꯤꯕ ꯇꯥꯕꯅꯤ꯫ ꯑꯃꯔꯣꯝꯗ ꯉꯁꯤ ꯊꯣꯛꯂꯤꯕ ꯏꯔꯥꯡ ꯑꯁꯤ ꯑꯩꯈꯣꯏꯅ ꯁꯣꯏꯈ꯭ꯔꯦ ꯈꯟꯊꯕ ꯋꯥꯠꯍꯧꯕꯗꯒꯤ ꯊꯣꯛꯍꯟꯅꯤꯡꯗꯕ ꯊꯧꯗꯣꯛ ꯑꯁꯤ ꯊꯣꯛꯄ ꯑꯣꯏꯔꯛꯄꯗꯒꯤ ꯉꯁꯤ ꯐꯥꯎꯕ ꯂꯣꯏꯁꯤꯟꯕ ꯉꯝꯗꯕꯅꯤ ꯍꯥꯏꯕꯒꯤ ꯊꯧꯔꯥꯡ ꯌꯥꯠꯄꯒꯤ ꯊꯧꯑꯣꯡꯗꯤ ꯑꯣꯏꯊꯣꯛꯀꯗꯕ ꯃꯥꯟꯗꯦ꯫ ꯃꯔꯝꯗꯤ ꯇꯧꯔꯒꯦ ꯍꯥꯏꯕ ꯊꯕꯛ ꯑꯃ ꯌꯥꯎꯅ ꯑꯇꯝꯅꯅ ꯈꯜꯂꯒ ꯅꯝꯐꯨꯗ ꯂꯧꯒꯦ ꯍꯥꯏꯕꯒꯤ ꯃꯑꯣꯡꯗ ꯃꯇꯝ ꯁꯥꯡꯅ ꯊꯧꯔꯥꯡ ꯇꯧꯔꯒ ꯆꯠꯊꯔꯛꯄ ꯂꯥꯜ ꯑꯣꯏꯕꯒꯤ ꯃꯃꯤ ꯆꯥꯎꯅ ꯇꯥꯔꯤ꯫ ꯑꯁꯤꯒꯨꯝꯕ ꯀꯌꯥ ꯑꯁꯤ ꯂꯩꯕ ꯃꯔꯝꯅ ꯁ꯭ꯇꯦꯠ ꯑꯁꯤꯗ ꯂꯩꯔꯤꯕ CSOꯁꯤꯡ, ꯃꯔꯨꯑꯣꯏꯅ ꯑꯆꯨꯝꯕ ꯉꯥꯡꯕ ꯌꯦꯜꯍꯧꯃꯤꯁꯤꯡꯒꯤ CSOꯁꯤꯡ, ꯂꯨꯆꯤꯡꯕꯁꯤꯡꯅ ꯏꯟꯗꯤꯌꯥꯒꯤ ꯁꯦꯟꯇꯔ ꯂꯩꯉꯥꯛꯀꯤ ꯂꯨꯆꯤꯡꯕꯁꯤꯡꯒ ꯄꯨꯟꯅ ꯇꯥꯟꯅꯔꯒ ꯃꯐꯝ ꯃꯇꯝ ꯊꯥꯔꯒ ꯂꯥꯟ ꯂꯦꯞꯅꯕ ꯈꯪꯍꯟꯕꯗ ꯌꯥꯗ꯭ꯔꯕꯗꯤ ꯏꯟꯗꯤꯌꯥ ꯂꯩꯉꯥꯛ ꯂꯩꯔꯤ ꯈꯪꯍꯟꯗꯨꯅ ꯂꯝꯍꯦꯟ ꯇꯨꯍꯦꯟꯕꯁꯤꯡꯕꯨ ꯂꯥꯛꯁꯤꯟꯅꯅꯕ ꯊꯃꯣꯏ ꯁꯦꯡꯅ ꯑꯀꯟꯕ ꯊꯕꯛ ꯄꯥꯏꯈꯠꯅꯕ ꯍꯣꯠꯅꯕꯤꯌꯨ꯫ ꯃꯔꯝ ꯑꯗꯨꯅ ꯄꯣꯂꯤꯇꯤꯀꯦꯜ ꯄꯥꯔꯇꯤꯁꯤꯡꯅ ꯃꯁꯥ ꯃꯁꯥꯒꯤ ꯄꯥꯔꯇꯤꯅ ꯍꯦꯟꯅ ꯐꯩ ꯍꯥꯏꯅ ꯂꯥꯎꯔꯒ ꯃꯤꯈꯜꯗ ꯃꯤꯔꯦꯞ ꯃꯁꯤꯡ ꯍꯦꯟꯅ ꯀꯥꯟꯅꯕ ꯍꯣꯠꯅꯕꯒꯤ ꯃꯍꯨꯠꯇ ꯊꯃꯣꯏ ꯁꯦꯡꯅ ꯍꯧꯖꯤꯛ ꯑꯣꯏꯔꯤꯕ ꯁ꯭ꯇꯦꯠ ꯑꯁꯤꯒꯤ ꯃꯍꯧꯁꯥꯒꯤ ꯐꯤꯕꯝꯗ ꯍꯟꯖꯤꯜꯂꯛꯅꯕ ꯄꯣꯂꯤꯇꯤꯀꯦꯜ ꯄꯥꯔꯇꯤ ꯈꯦꯠꯅꯕ ꯊꯝꯗꯅ ꯑꯁꯦꯡꯕ ꯊꯃꯣꯏꯗ ꯂꯩꯖꯕꯗꯨ ꯍꯣꯠꯅꯕꯤꯌꯨ ꯍꯥꯏꯕꯁꯤ ꯃꯤꯌꯥꯝꯒꯤ ꯑꯄꯥꯝꯕꯅꯤ꯫